ꯔꯥꯖꯅ, "ꯁꯅꯥ, ꯀꯔꯤꯅꯣꯅꯦ ꯃꯁꯤꯕꯣ? ꯊꯛꯁꯤ ꯈꯥꯁꯤ, ꯊꯧꯒꯜꯂꯣꯟ ꯕꯦꯕꯥꯔꯁꯨ ꯈꯔ ꯈꯪꯕ ꯇꯝꯃꯨꯅꯦ꯫ ꯑꯩꯈꯣꯏꯅ ꯇꯥꯛꯄꯤ ꯇꯝꯕꯤꯗꯕ ꯃꯥꯟꯒꯅꯤ꯫ ꯍꯧꯖꯤꯛꯇꯤ ꯑꯩꯈꯣꯏ ꯉꯛ ꯍꯥꯏꯒꯠꯄ ꯌꯥꯗ꯭ꯔꯕꯅꯤ꯫ ꯃꯤꯌꯥꯝꯒꯤ ꯅꯣꯛꯅꯐꯝ ꯍꯥꯏꯗꯣ ꯑꯣꯏꯔꯕꯅꯤ꯫ ꯂꯩꯀꯥꯏꯅꯐꯥꯎ ꯑꯁꯨꯛ ꯈꯨꯗꯣꯡꯊꯤꯕ ꯅꯪꯂꯕꯁꯦ ꯆꯪꯕꯤꯔꯛꯇ꯭ꯔꯦ꯫" ꯖꯦꯀꯣꯕꯅ ꯁꯥꯎꯔꯒ, "ꯃꯁꯤ ꯄꯨꯝꯅꯃꯛꯁꯦ ꯄꯥꯕꯨꯡꯅ ꯊꯣꯛꯍꯟꯕ ꯉꯥꯛꯇꯅꯤ꯫ ꯅꯁꯥꯃꯛꯀꯤ ꯂꯣꯏꯅꯕꯤꯅ ꯑꯁꯨꯛ ꯐꯠꯇꯕ ꯊꯧꯁꯤꯜ ꯀꯌꯥ ꯇꯧꯔꯝꯃꯒ ꯄꯥꯕꯨꯡꯅ ꯈꯪꯂꯁꯨ ꯈꯪꯁꯤꯟꯅꯗꯕ ꯁꯥꯔꯨꯕꯒꯤ ꯃꯍꯩꯅꯤ ꯑꯩꯈꯣꯏꯅ ꯐꯪꯍꯧꯔꯤꯕꯁꯦ꯫" ꯔꯥꯖ ꯃꯆꯥꯅ ꯁꯥꯎꯔꯒ ꯃꯆꯤꯟ ꯈꯨꯝꯂꯛꯂꯤꯕꯗꯨ ꯋꯥꯔꯧꯔꯨꯕ ꯂꯩꯇꯦ꯫ ꯃꯔꯝꯗꯤ ꯖꯦꯀꯣꯕꯅ ꯍꯥꯏꯔꯛꯂꯤꯕꯗꯨ ꯑꯔꯥꯟꯕ ꯑꯃꯠꯇ ꯌꯥꯎꯗꯦ꯫ ꯔꯥꯖ ꯇꯨꯃꯤꯟꯅ ꯑꯗꯨꯝ ꯂꯩꯔꯝꯃꯤ꯫ ꯖꯦꯛꯅ ꯑꯣꯏꯅ, "ꯍꯧꯈ꯭ꯔꯗꯤ ꯍꯧꯈ꯭ꯔꯦ꯫ ꯃꯤ ꯑꯃꯅ ꯐꯔꯣꯏꯅ ꯐꯠꯇ꯭ꯔꯒꯕꯨ ꯃꯗꯨꯗ ꯑꯩꯈꯣꯏ ꯃꯌꯥꯝꯅ ꯊꯤꯡꯕ ꯀꯩꯁꯨ ꯉꯝꯃꯣꯏ꯫" ꯖꯦꯀꯣꯕꯅ, "ꯐꯠꯇꯕ ꯃꯤꯗꯨꯗꯤ ꯁꯠ ꯁꯠ ꯍꯥꯠꯇꯣꯛꯀꯗꯕ, ꯀꯩꯗꯧꯕꯒꯤ ꯊꯤꯡꯕ ꯉꯝꯃꯣꯏ?" ꯄꯨꯂꯤꯁ ꯑꯃ ꯆꯪꯉꯛꯑꯒ, "ꯁꯥꯔ, CM ꯂꯥꯛꯑꯦ꯫" ꯔꯥꯖꯇꯤ CM ꯂꯥꯛꯑꯦ ꯍꯥꯏꯕꯗꯨꯗ ꯈꯔ ꯁꯥꯎꯅꯤꯡꯅ, "ꯑꯩ ꯃꯤ ꯀꯅꯥꯝꯇ ꯎꯕ ꯌꯥꯈꯤꯔꯣꯏ ꯍꯥꯏꯈꯣ꯫" "ꯐꯅꯤ, ꯁꯥꯔ꯫" ꯖꯦꯛꯅ, "ꯄꯥꯕꯨꯡ, CMꯒ ꯅꯨꯡꯉꯥꯏꯅꯗꯕ ꯂꯩꯕ꯭ꯔꯥ?" ꯔꯥꯖꯅ, "ꯃꯍꯥꯛ ꯈꯛꯇꯅ ꯃꯔꯩꯕꯥꯛ ꯅꯤꯡꯕ ꯅꯠꯇꯦ, ꯑꯩꯈꯣꯏꯁꯨ ꯏꯔꯩꯕꯥꯛꯁꯤ ꯅꯨꯡꯁꯤꯔꯤꯕꯅꯤ꯫ ꯑꯗꯨꯛ ꯆꯤꯔꯕ ꯃꯇꯝ ꯑꯁꯤꯗꯗꯤ ꯃꯍꯥꯛꯁꯨ ꯗꯣꯟ ꯑꯗꯨꯒꯤ ꯁꯄꯣꯔꯠꯇ ꯇꯧꯔꯤꯕꯅꯤ꯫ ꯑꯩꯅ ꯀꯔꯤꯒꯤ ꯈꯪꯂꯣꯏ?" ꯖꯦꯛꯁꯨ ꯃꯈꯥ ꯇꯥꯔꯨꯗ꯭ꯔꯦ꯫ ꯖꯦꯀꯣꯕ ꯑꯣꯏꯅ ꯐꯨꯛ ꯍꯧꯒꯠꯂꯒ ꯊꯣꯛꯈ꯭ꯔꯦ꯫ CM ꯂꯥꯛꯄꯗꯨ ꯃꯥꯅ ꯑꯣꯏꯅ ꯋꯥꯔꯤ ꯁꯥꯟꯅꯔꯝꯃꯤ꯫ "ꯁꯥꯔ꯫" CM ꯑꯗꯨꯅ, "ꯑꯣ, ꯄꯥꯕꯨꯡꯕꯨ ꯑꯁꯣꯛ ꯑꯄꯟ ꯌꯥꯎꯕ꯭ꯔꯥ?" ꯖꯦꯀꯣꯕ ꯑꯁꯥꯎꯕ ꯄꯨꯝꯕ ꯐꯥꯊꯔꯒ, "ꯌꯨꯝꯁꯤꯒꯤ ꯐꯤꯕꯝꯁꯤ ꯎꯕꯗ ꯁꯥꯔꯁꯨ ꯑꯗꯨꯝ ꯈꯪꯕꯤꯔꯝꯃꯅꯤ꯫ ꯑꯩꯒꯤ ꯑꯕꯣꯛꯁꯨ ꯂꯩꯈꯤꯗ꯭ꯔꯦ꯫ ꯑꯩ ꯃꯊꯧ ꯃꯉꯝ ꯅꯪꯅꯕ ꯂꯥꯛꯀꯦ ꯈꯟꯕꯅꯤ꯫ ꯐꯔꯛ ꯑꯃ ꯇꯥꯕꯗꯒꯤ ꯃꯇꯝ ꯆꯥꯅ ꯂꯥꯛꯍꯧꯗ꯭ꯔꯦ꯫ ꯅꯪ ꯄꯥꯕꯨꯡꯗ ꯋꯥꯔꯧꯗꯅꯕ ꯈꯔ ꯍꯥꯏꯌꯨꯀꯣ꯫" "ꯁꯥꯔ, ꯀꯅꯥꯗꯁꯨ ꯋꯥꯔꯧꯗꯦꯗ꯫ ꯑꯗꯨꯕꯨ ꯍꯧꯖꯤꯛ ꯃꯇꯝꯁꯤꯗꯤ ꯏꯁꯥꯐꯥꯎ ꯊꯥꯖ ꯌꯥꯗ꯭ꯔꯦ, ꯃꯤꯇꯣꯞꯇꯤ ꯂꯥꯏꯔꯗꯅ꯫" ꯁꯤꯌꯦꯝꯁꯨ ꯖꯦꯀꯣꯕꯀꯤ ꯋꯥꯍꯩꯗꯨꯗ ꯈꯔꯗꯤ ꯏꯀꯥꯏꯕ ꯐꯥꯎꯔꯝꯃꯤ꯫ ꯃꯥꯁꯨ ꯃꯌꯥꯝꯒꯤ ꯊꯋꯥꯏ ꯀꯟꯅꯕ ꯍꯣꯠꯅꯕꯗ ꯔꯥꯖ ꯑꯣꯏꯅ ꯐꯥꯍꯜꯂꯒꯦ ꯈꯜꯂꯨꯕꯅꯤ꯫ ꯑꯗꯨ ꯅꯠꯇ꯭ꯔꯗꯤ ꯎꯄꯥꯏ ꯂꯩꯃꯟꯗꯕꯒꯤ꯫ ꯁꯤꯌꯦꯝ ꯑꯗꯨꯅ, "ꯐꯔꯦ, ꯁ꯭ꯋꯥꯏꯗ ꯑꯍꯦꯟꯕ ꯐꯣꯔꯁ ꯊꯥꯔꯛꯇꯨꯅ ꯉꯥꯛ ꯁꯦꯟꯅꯍꯜꯂꯒꯦ꯫ ꯑꯗꯨꯗꯤ ꯁꯥꯔ ꯆꯠꯂꯨꯈꯤꯒꯦꯀꯣ꯫" ꯖꯦꯀꯣꯕꯅ, "ꯁꯥꯔ, ꯌꯥꯔꯒꯗꯤ ꯁ꯭ꯋꯥꯏꯗ ꯗ꯭ꯌꯨꯇꯤ ꯇꯥꯔꯤꯕ ꯄꯨꯂꯤꯁ ꯂꯣꯏꯅꯃꯛ ꯂꯧꯊꯣꯛꯄꯤꯈꯣ꯫ ꯂꯨꯍꯣꯡ ꯂꯣꯏꯔꯒ ꯀꯕꯣꯛ ꯑꯔꯦꯝꯕ ꯊꯤꯔꯛꯄꯗꯨꯗꯤ ꯑꯩꯈꯣꯏ ꯄꯥꯝꯗꯦ꯫ ꯂꯥꯟꯁꯦ ꯍꯧꯖꯤꯛꯀꯤ ꯑꯣꯏꯅꯗꯤ ꯂꯣꯏꯈ꯭ꯔꯦ꯫ ꯑꯩꯈꯣꯏꯅ ꯃꯥꯏ ꯄꯥꯛꯑꯦ꯫ ꯃꯁꯤꯗ ꯁꯨꯞꯅꯒꯤ ꯏꯟꯗꯤꯌꯥꯟ ꯅꯦꯚꯤ ꯃꯥꯔꯀꯣꯁ ꯗꯥꯆꯦ ꯈꯛ ꯅꯠꯇꯅ ꯀꯅꯥꯅꯁꯨ ꯃꯇꯦꯡ ꯄꯥꯡꯕꯤꯈꯤꯗꯦ꯫ ꯑꯗꯨꯅ ꯗꯣꯟ ꯑꯕꯨꯖꯥꯒꯤꯗꯤ ꯑꯩꯈꯣꯏꯅ ꯑꯗꯨꯝ ꯐꯦꯁ ꯇꯧꯖꯒꯦ꯫ ꯑꯇꯣꯞꯄ ꯄꯨꯂꯤꯁ, ꯑꯥꯔꯃꯤ, ꯀꯃꯥꯟꯗꯣꯒꯤ ꯃꯊꯧ ꯇꯥꯗ꯭ꯔꯦ꯫" "ꯖꯦꯀꯣꯕ, ꯅꯈꯣꯏꯅ ꯑꯩꯕꯨ ꯁꯣꯏꯗꯅ ꯋꯥꯔꯧꯔꯝꯒꯅꯤ꯫ ꯁꯥꯔꯁꯨ ꯃꯊꯥ ꯌꯥꯝꯅ ꯁꯥꯏꯅꯦ꯫" "ꯃꯥꯒꯤ ꯃꯥꯒꯤ ꯃꯇꯝ ꯂꯣꯏꯈ꯭ꯔꯗꯤ ꯃꯤ ꯈꯨꯗꯤꯡꯃꯛ ꯈꯪꯁꯤꯟꯅꯗꯕ ꯍꯥꯏꯁꯦ ꯍꯧꯅꯁꯥꯅꯤ꯫ ꯁꯥꯔ ꯈꯛꯀꯤ ꯋꯥ ꯅꯠꯇꯦ꯫ ꯃꯇꯝ ꯑꯃꯒꯤ DGP ꯑꯣꯏꯔꯝꯂꯤꯕ ꯏꯃꯨꯡ ꯑꯃꯗ ꯑꯁꯨꯛ ꯇꯝꯊꯤꯕ ꯊꯧꯗꯣꯛ ꯊꯣꯛꯂꯒꯕꯨ ꯅꯈꯣꯏꯅ ꯀꯔꯤꯃꯠꯇ ꯍꯦꯜꯞ ꯇꯧꯕꯤꯗꯕ ꯍꯥꯏꯁꯦ ꯑꯕꯨꯖꯥꯒ ꯃꯔꯤ ꯂꯩꯅꯩ ꯇꯥꯛꯆꯕꯅꯤ꯫ ꯀꯩꯁꯨ ꯀꯥꯏꯗꯦ, ꯂꯩꯅꯖꯧ꯫ ꯑꯗꯨꯕꯨ ꯑꯩꯒ ꯇꯥꯃꯣꯒꯅ ꯑꯕꯨꯖꯥꯒꯤ ꯃꯤꯑꯣꯏ ꯑꯃꯠꯇ ꯂꯦꯝꯅ ꯊꯥꯔꯣꯏ ꯍꯥꯏꯕꯁꯤꯃꯇꯪꯗꯤ ꯈꯪꯖꯤꯟꯕꯤꯌꯨ꯫" "ꯅꯠꯇꯦ, ꯅꯠꯇꯦ, ꯏꯆꯥꯅ ꯈꯜꯂꯤꯕꯗꯨ ꯂꯥꯜꯂꯦ꯫" "ꯁꯥꯔ, ꯑꯩ ꯂꯣꯏꯅ ꯈꯪꯉꯤ꯫ ꯐꯤꯂꯝꯗ ꯍꯦꯔꯣ ꯀꯨꯝꯂꯒ ꯄꯪꯂꯩ ꯂꯩꯔꯝꯒꯅꯤ ꯈꯟꯕꯗꯨꯗꯤ ꯁꯥꯔꯒꯤ ꯑꯁꯣꯏꯕꯅꯤ꯫ ꯂꯩꯕꯥꯛꯁꯤꯒꯤ ꯃꯄꯤ ꯃꯄꯥ ꯁꯥꯔꯅ ꯑꯣꯏꯖꯔꯕꯁꯨ, ꯁꯪꯒ ꯂꯩꯕ, ꯂꯟ ꯊꯨꯝ ꯂꯩꯕꯗꯤ ꯑꯩꯅ ꯈꯔ ꯂꯤꯡꯂꯞꯅ ꯂꯩꯔꯝꯒꯗ꯭ꯔꯥ ꯈꯟꯖꯩ꯫" "ꯏꯕꯨꯡꯉꯣ ꯖꯦꯀꯣꯕ, ꯁꯥꯔ ꯋꯥ ꯍꯥꯏꯒꯦ, ꯅꯪ ꯂꯥꯟꯅ ꯈꯟꯒꯅꯨ꯫ ꯍꯣꯏ, ꯑꯩ ꯗꯣꯟ ꯑꯕꯨꯖꯥꯒ ꯄꯥꯎ ꯐꯥꯎꯅꯩ꯫ ꯃꯍꯥꯛꯅ ꯄꯩꯁꯥꯗꯨ ꯄꯤꯔꯛꯀꯦꯔꯥ, ꯅꯠꯇ꯭ꯔꯗꯤ ꯅꯈꯣꯏ ꯄꯥꯕꯨꯡ ꯍꯤꯡꯅ ꯁꯤꯟꯅꯒꯦꯔꯥ ꯍꯪꯕꯗꯒꯤ ꯑꯩ ꯀꯔꯤꯃꯠꯇ ꯔꯤꯄ꯭ꯂꯥꯏ ꯄꯤꯈꯤꯗꯕꯅꯤ꯫ ꯃꯈꯣꯏꯅ ꯑꯁꯨꯝꯅ ꯈꯨꯗꯛꯇ ꯂꯥꯟꯊꯦꯡꯅꯔꯛꯀꯅꯤ ꯍꯥꯏꯕꯗꯨꯗꯤ ꯁꯥꯔꯅ ꯈꯪꯂꯨꯗ꯭ꯔꯦ꯫ ꯍꯣꯇꯦꯜ ꯑꯗꯨꯗ ꯂꯩꯕ ꯇꯨꯔꯤꯁꯇꯒꯤ ꯀꯩꯗꯒꯤ ꯂꯣꯏꯅ ꯍꯥꯠꯀꯅꯤ꯫ ꯃꯅꯤꯄꯨꯔꯒꯤ ꯐꯣꯔꯁ ꯂꯣꯏꯅ ꯍꯟꯗꯣꯛꯎ ꯍꯥꯏꯕꯗꯒꯤ ꯑꯩꯈꯣꯏ ꯃꯇꯦꯡ ꯑꯗꯨ ꯄꯥꯡꯈꯤꯗꯕꯅꯤ꯫" ꯖꯦꯀꯣꯕꯅ, "ꯁꯥꯔ, ꯑꯩꯅ ꯅꯣꯏꯕꯨ ꯀꯃꯥꯏꯅ ꯊꯥꯖꯗꯣꯏꯅꯣ? ꯑꯩꯒꯤ ꯄꯥꯕꯨꯡꯅ ꯊꯥꯖꯔꯛꯇꯕ ꯑꯗꯨꯗꯤ ꯉꯔꯥꯡꯗꯣ ꯑꯣꯏꯔꯝꯕ ꯌꯥꯏ꯫ ꯑꯩꯅ ꯅꯣꯏꯕꯨ ꯊꯥꯖꯔꯛꯇꯕꯗꯤ ꯌꯥꯝ ꯀꯨꯏꯔꯦꯅ꯫ ꯏꯃꯥꯒꯤ ꯌꯥꯝꯂꯕ ꯗ꯭ꯔꯒ ꯐꯥꯈꯤꯕ ꯃꯌꯥꯝꯗꯨ ꯀꯥꯏꯗ ꯆꯠꯈ꯭ꯔꯒꯦ?" ꯋꯥꯍꯪꯗꯨ ꯇꯥꯕꯗ CMꯗꯨ ꯁ꯭ꯋꯥꯏ ꯂꯥꯎꯔꯝꯃꯤ꯫ ꯇꯨꯃꯤꯟꯅ ꯂꯩꯔꯗꯤ ꯐꯖꯗ꯭ꯔꯦ ꯈꯜꯂꯒ, "ꯑꯗꯨꯗꯤ ꯂꯣꯏꯅ ꯃꯩ ꯊꯥꯗꯨꯅ ꯃꯥꯡꯍꯟꯈ꯭ꯔꯦ꯫" ꯖꯦꯀꯣꯕ ꯀꯥꯛꯅ ꯅꯣꯛꯐꯦꯠ ꯇꯧꯖꯩ꯫ "ꯌꯨ ꯕꯣꯇꯜ ꯃꯔꯤ ꯃꯉꯥ ꯐꯥꯕꯗꯤ ꯄꯕ꯭ꯂꯤꯛꯇ ꯁꯣ ꯑꯗꯨꯛ ꯌꯥꯝ ꯇꯧꯕ ꯁꯥꯔꯅ ꯃꯇꯧ ꯀꯔꯝꯅ ꯌꯥꯝꯂꯕ ꯗ꯭ꯔꯒ ꯑꯗꯨꯕꯨ ꯐꯥꯔꯒ ꯃꯩ ꯊꯥꯔꯐꯥꯎ ꯚꯤꯗꯤꯑꯣ ꯑꯝꯇ ꯅꯝꯗꯨꯅ ꯄꯕ꯭ꯂꯤꯛꯇ ꯊꯥꯗꯣꯔꯛꯇꯕꯒꯤ ꯃꯔꯝ ꯀꯩꯒꯤꯅꯣ? ꯂꯩꯕꯥꯛꯁꯦ ꯃꯤꯡꯆꯠ ꯊꯤꯅꯤ ꯈꯜꯂꯒ ꯃꯗꯨꯃꯗꯤ ꯁꯥꯔꯅ ꯂꯣꯟꯅ ꯃꯩ ꯊꯥꯈꯤꯕꯅꯤ꯫" "ꯁꯥꯔ, ꯑꯩꯅꯁꯨ ꯍꯥꯏꯖꯈ꯭ꯔꯦ, ꯑꯩꯒꯤ ꯁꯪꯒ ꯌꯥꯝ ꯂꯩ ꯍꯥꯏꯗꯅ꯫ ꯗ꯭ꯔꯒ ꯃꯌꯥꯝꯗꯣ ꯕꯦꯡꯀꯣꯛ, ꯔꯨꯁꯤꯌꯥ, ꯁꯥꯎꯠ ꯑꯐ꯭ꯔꯤꯀꯥ, ꯁ꯭ꯄꯦꯟꯗ ꯂꯣꯏꯅ ꯆꯥꯏꯊꯣꯛꯈ꯭ꯔꯦ꯫ ꯆꯨꯝꯃꯤꯀꯣ?" CMꯗꯨ ꯍꯨꯃꯥꯡ ꯀꯥꯡꯉꯝꯃꯤ꯫ "ꯅꯠꯇꯦ, ꯅꯠꯇꯦ ꯖꯦꯀꯣꯕ, ꯑꯗꯨꯝꯅ ꯁꯥꯔꯕꯨ ꯀꯥꯎꯊꯣꯛꯄꯤꯒꯅꯨ꯫ ꯀꯪꯂꯩꯄꯥꯛ ꯑꯁꯤꯗ ꯑꯕꯨꯖꯥꯒꯤ ꯃꯤꯑꯣꯏ ꯅꯠꯇꯦ ꯂꯩꯔꯤꯕꯁꯦ, ꯁꯥꯔꯒꯤ ꯃꯤ ꯉꯥꯛꯇꯅꯤ꯫ ꯑꯕꯨꯖꯥꯒ ꯁꯥꯔꯒꯁꯨ ꯌꯥꯝꯅ ꯀ꯭ꯂꯣꯁ ꯑꯣꯏ꯫ ꯑꯩꯒꯤ ꯏꯃꯥꯒꯁꯨ ꯁꯥꯔꯒ ꯑꯔꯣꯟꯕ ꯃꯔꯤ ꯂꯩꯅꯩꯗꯨꯗꯤ꯫ ꯑꯩꯁꯦ ꯃꯤꯠ ꯇꯥꯡꯗꯦꯅꯦ꯫ ꯁꯥꯔ, ꯌꯥꯔꯦ ꯂꯦꯡꯉꯣ꯫ ꯆꯍꯤ 2 ꯈꯛꯇ ꯉꯥꯏꯔꯕꯅꯦ꯫ ꯆꯦꯛꯁꯤꯟ ꯂꯩꯕꯤꯌꯨ꯫" ꯑꯗꯨ ꯍꯥꯏꯔꯝꯂꯒ ꯖꯦꯀꯣꯕ ꯏꯃꯨꯡꯗ ꯑꯃꯨꯛ ꯆꯪꯂꯛꯏ꯫ CMꯁꯨ ꯃꯥꯒꯤ ꯑꯔꯣꯟ ꯑꯊꯨꯞ ꯄꯨꯝꯕ ꯖꯦꯀꯣꯕꯅ ꯂꯣꯏꯅ ꯈꯪꯂꯝꯕꯗꯨꯗ ꯑꯉꯛꯄ ꯐꯥꯎꯔꯝꯃꯤ꯫ ꯃꯥꯁꯨ ꯃꯅꯨꯡꯗ ꯐꯠꯇꯕ ꯑꯣꯏꯕꯅ ꯃꯐꯝꯁꯤꯗ ꯀꯨꯏꯅ ꯂꯩꯅꯤꯡꯗꯕꯒꯤ ꯁꯠ ꯆꯠꯈꯤꯔꯝꯃꯤ꯫ ꯖꯦꯀꯣꯕꯅ, "ꯄꯥꯕꯨꯡ, ꯇꯥꯃꯣ, ꯂꯥꯛꯑꯣ, ꯃꯐꯝꯁꯤꯗ ꯂꯩꯕ ꯌꯥꯔꯣꯏ꯫ ꯌꯨꯝꯒꯁꯦ ꯁꯦꯝꯖꯤꯜꯂꯨꯔꯅꯨ, ꯍꯣꯇꯦꯜꯗ ꯑꯣꯏꯅ ꯄꯨꯂꯞ ꯂꯩꯔꯨꯔꯁꯦ꯫ ꯑꯩꯒꯤ ꯑꯇꯣꯞꯄ ꯕꯣꯗꯤꯒꯥꯔꯗ ꯈꯔꯁꯨ ꯍꯣꯇꯦꯜ ꯑꯁꯤꯗ ꯑꯊꯨꯕꯗ ꯂꯥꯛꯅꯕ ꯍꯥꯏꯈ꯭ꯔꯒꯦ꯫ ꯍꯦꯂꯤꯀꯣꯞꯇꯔꯗꯨꯁꯨ ꯍꯣꯇꯦꯜ ꯑꯗꯨꯒꯤ ꯍꯦꯂꯤꯄꯣꯔꯠꯇ ꯂꯣꯏꯅ ꯊꯝꯂꯁꯦ꯫ ꯑꯊꯨ ꯑꯀꯥꯏ ꯇꯧꯔꯛꯄꯗ ꯀꯥꯟꯅꯔꯛꯀꯅꯤ꯫" ꯔꯥꯖꯅ, "ꯁꯅꯥ, ꯉꯥꯏꯈꯣꯅꯦ ꯅꯪꯕꯣ, ꯇꯥꯈꯤꯅꯨ꯫ ꯅꯣꯏ ꯑꯩꯒꯥꯕꯨꯛꯀꯤ ꯁꯣꯔꯥꯠ ꯐꯥꯎꯗꯤ ꯂꯩꯈꯤꯁꯤ꯫" ꯖꯦꯀꯣꯕ ꯈꯣꯟ ꯀꯟꯈꯠꯂꯛꯏ꯫ "ꯄꯥꯕꯨꯡ ꯈꯛꯇꯅ ꯑꯩꯒꯥꯕꯨꯛ ꯅꯨꯡꯁꯤꯕ ꯅꯠꯇꯦ, ꯅꯆꯥꯒꯤ ꯊꯃꯣꯏꯗꯁꯨ ꯃꯔꯤ ꯊꯣꯛꯅ ꯆꯥꯛꯂꯤꯕꯅꯦ꯫ ꯂꯩꯀꯥꯏꯅ ꯐꯥꯎ ꯆꯪꯕꯤꯗ꯭ꯔꯕ ꯌꯨꯝ ꯑꯁꯤꯗ ꯅꯈꯣꯏ ꯀꯩꯗꯧꯈꯤꯒꯦ ꯍꯥꯏꯕꯅꯣ? ꯑꯩꯒꯤ ꯑꯄꯣꯛꯅ ꯄꯥꯝꯖꯔꯕ ꯏꯕꯨꯙꯧ ꯃꯥꯔꯖꯤꯡꯒꯤ ꯁꯛꯂꯦꯟꯗ ꯑꯣꯏꯅ ꯊꯧꯔꯝ ꯑꯗꯣ ꯄꯥꯡꯊꯣꯛꯄꯗꯤ ꯀꯩ ꯀꯥꯏꯒꯦ?" ꯔꯥꯖꯁꯨ ꯃꯆꯥꯅ ꯆꯥꯎꯔꯛꯂꯗꯤ ꯃꯌꯥꯝꯗꯒꯤ ꯊꯣꯏꯗꯣꯛ ꯍꯦꯟꯗꯣꯛꯅ ꯁꯥꯊꯤ ꯈꯪꯕꯅ ꯇꯞꯅ ꯍꯥꯏꯔꯛꯏ, "ꯍꯣꯏ, ꯍꯣꯏ, ꯏꯆꯥꯒꯤ ꯑꯄꯥꯝꯕꯗꯣ ꯇꯧꯔꯁꯤ꯫ ꯑꯩꯒꯤ ꯑꯄꯥꯝꯕ ꯅꯠꯇꯦ, ꯃꯁꯤ ꯄꯨꯝꯅꯃꯛꯀꯤ ꯐꯅꯕꯅꯦ꯫ ꯆꯦ ꯆꯥꯡ ꯃꯔꯨ ꯑꯣꯏꯕ ꯄꯣꯠ ꯆꯩ ꯂꯣꯏꯅ ꯌꯣꯝꯅꯕ ꯇꯧꯔꯣ꯫ ꯍꯧꯖꯤꯛꯃꯛ ꯆꯠꯈ꯭ꯔꯁꯤ꯫" ꯖꯦꯀꯣꯕ ꯐꯣꯟꯗꯨ ꯂꯧꯊꯣꯛꯂꯒ ꯏꯔꯤꯛꯇ ꯀꯣꯜ ꯇꯧꯔꯝꯃꯤ꯫ ꯏꯔꯤꯛꯅ, "ꯕꯣꯁ꯫" ꯖꯦꯀꯣꯕꯅ, "ꯑꯍꯦꯟꯕ ꯑꯩꯒꯤ ꯕꯣꯗꯤꯒꯥꯔꯗꯁꯤꯡꯗꯣ ꯂꯣꯏꯅꯃꯛ ꯏꯟꯗꯤꯌꯥꯗ ꯂꯥꯛꯅꯕ ꯄꯥꯎ ꯄꯤꯈꯣ꯫ ꯈꯨꯠꯂꯥꯏꯁꯨ ꯃꯇꯤꯛ ꯆꯥꯅ ꯂꯣꯏꯅ ꯄꯣꯔꯛꯑꯣ ꯍꯥꯏꯌꯨ꯫ ꯁꯦꯝ, ꯑꯕꯨꯆꯥ, ꯔꯥꯅꯤꯅ ꯑꯩ ꯃꯥꯏꯊꯤꯕ ꯄꯤꯕ ꯉꯝꯕ꯭ꯔꯥ ꯌꯦꯡꯒꯦ꯫ ꯂꯥꯟ ꯄꯥꯝꯂꯕꯗꯤ ꯂꯥꯟꯖꯪ ꯁꯣꯛꯅꯕ ꯇꯥꯔꯦꯗꯅ꯫ ꯇꯨꯔꯤꯁꯁꯤꯡꯁꯨ ꯑꯊꯨꯕꯗ ꯃꯥꯒꯤ ꯃꯥꯒꯤ ꯀꯟꯇ꯭ꯔꯤꯗ ꯍꯟꯈꯤꯅꯕ ꯍꯥꯏꯈꯣ꯫ ꯁꯤꯗꯒꯤꯗꯤ ꯃꯥꯡꯖꯧꯅꯅ ꯗ꯭ꯔꯣꯅꯦꯁꯁꯤꯡ ꯁꯤꯖꯤꯟꯅꯗꯨꯅ ꯍꯣꯇꯦꯜ ꯑꯁꯤꯕꯨ ꯉꯥꯛ ꯁꯦꯟꯅꯅꯕ ꯍꯥꯏꯈꯣ꯫ ꯃꯩꯇꯩ ꯃꯆꯥ ꯌꯥꯎꯍꯟꯅꯤꯡꯗꯕꯒꯤ ꯋꯥꯗꯤ ꯅꯠꯇꯦ꯫ ꯁꯦꯀ꯭ꯌꯨꯔꯤꯇꯤꯁꯤꯡꯗꯨꯁꯨ ꯃꯄꯥꯟ ꯂꯝꯒꯤ ꯃꯤꯅ ꯍꯩꯁꯤꯡꯕ ꯍꯦꯟꯕꯅꯤꯅ ꯅꯪꯅ ꯐꯅꯕ ꯁꯤꯜꯂꯣ꯫" "ꯐꯅꯤ ꯕꯣꯁ꯫ ꯌꯨꯝꯁꯤ ꯑꯅꯝꯕꯅ ꯇꯦꯛ ꯀꯥꯏꯔꯦ꯫ ꯑꯗꯨꯅ ꯑꯩꯈꯣꯏ ꯍꯣꯇꯦꯜꯗ ꯄꯨꯂꯞ ꯂꯥꯛꯑꯒꯦ꯫ ꯒꯦꯠ ꯑꯆꯧꯕꯁꯤ ꯍꯧꯖꯤꯛ ꯁꯦꯝꯖꯤꯟ ꯁꯥꯖꯤꯜꯂꯤ꯫ ꯑꯁꯤ ꯂꯣꯏꯕꯒ ꯑꯩꯈꯣꯏ ꯂꯥꯛꯅꯕ ꯇꯧꯔꯒꯦ꯫" "ꯐꯅꯤ ꯕꯣꯁ, ꯑꯩꯈꯣꯏ ꯂꯧꯕ ꯂꯥꯛꯆꯒꯦ꯫" "ꯅꯣ, ꯅꯣ, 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 ꯂꯥꯛꯀꯅꯨ꯫ ꯃꯌꯥꯝꯗꯣ ꯉꯥꯛ ꯁꯦꯟꯅꯔꯝꯃꯣ꯫ ꯑꯩꯈꯣꯏ ꯑꯗꯨꯝ ꯇꯔꯅꯦꯜꯂꯣꯝꯗ ꯂꯥꯛꯑꯒꯦ꯫" "ꯑꯣ, ꯍꯣꯏ ꯕꯣꯁ꯫" ꯐꯣꯟꯗꯨ ꯊꯝꯅꯈ꯭ꯔꯦ꯫ ꯇꯣꯟꯗꯤ ꯉꯁꯥꯏꯗꯒꯤ ꯆꯥꯛ ꯊꯣꯡꯕ ꯊꯥꯛꯄ ꯂꯣꯏꯔꯕꯅꯤ꯫ ꯖꯦꯀꯣꯕꯀꯤ ꯉꯁꯤꯒꯤ ꯃꯑꯣꯡ ꯃꯇꯧꯁꯤ ꯎꯔꯒ ꯉꯛꯂꯤꯕꯅꯤ꯫ ꯃꯥꯅ ꯊꯣꯡ ꯃꯔꯨꯝꯗ ꯂꯣꯟꯅ ꯌꯦꯡꯕꯗꯨ ꯎꯔꯒ ꯑꯕꯦꯝꯅ, "ꯚꯥꯏ, ꯀꯩꯗꯧꯔꯒꯦ?" ꯇꯣꯟꯅ, "ꯚꯥꯏ, ꯉꯁꯤꯗꯤ ꯖꯦꯀꯣꯕꯁꯦ ꯅꯍꯥꯟꯈꯩꯒ ꯃꯥꯟꯅꯗꯦ꯫ ꯀꯥꯔꯟꯗ ꯇꯥꯔꯒ ꯂꯩꯕ ꯃꯥꯅ ꯁꯥꯊꯤꯔꯝꯕꯁꯤ ꯎꯕꯗ ꯑꯉꯛꯄ ꯐꯥꯎꯏ꯫" "ꯀ꯭ꯔꯣꯔꯄꯇꯤꯅꯕꯨ ꯄꯪꯂꯩ ꯃꯔꯩꯔꯝꯒꯗ꯭ꯔꯣ? ꯃꯅꯨꯡꯗ ꯑꯗꯨꯝ ꯅꯩꯔꯝ ꯇꯥꯕꯅꯦ꯫" "ꯍꯣꯏ, ꯑꯗꯨꯕꯨꯗꯤ ꯐꯤꯂꯝꯗ ꯈꯛꯇ ꯅꯠꯇꯅ ꯃꯥꯗꯤ ꯑꯁꯦꯡꯕꯗꯁꯨ ꯑꯦꯛꯇꯤꯡ ꯌꯥꯝꯅ ꯍꯩꯔꯝꯃꯦ꯫ ꯅꯪ ꯍꯪꯉꯨꯔꯣ, ꯃꯌꯥꯝꯒꯤ ꯆꯥꯛꯁꯦ ꯀꯃꯥꯏꯅ ꯇꯧꯁꯤꯒꯦꯅ?" "ꯍꯣꯏ꯫" ꯃꯌꯥꯏ ꯀꯥꯗꯨꯗ ꯃꯈꯣꯏ ꯅꯨꯄꯥꯈꯩ ꯋꯥꯔꯤ ꯇꯥꯟꯅꯗꯨꯅ ꯂꯩꯔꯤ꯫ ꯇꯣꯟꯁꯨ ꯃꯌꯥꯝꯅ ꯑꯔꯨꯕ ꯋꯥꯔꯤ ꯈꯟꯅꯔꯤꯕꯅꯤꯅ ꯄꯥꯛ ꯍꯦꯛ ꯆꯥꯛ ꯆꯥꯔꯁꯤ ꯍꯥꯏꯕ ꯉꯝꯖꯔꯝꯗꯦ꯫ ꯂꯦꯞꯇꯨꯅ ꯑꯗꯨꯃꯛ ꯇꯟꯖꯥ ꯌꯦꯡꯂꯒ ꯂꯩ꯫ ꯃꯥꯒꯤ ꯃꯇꯧꯗꯨ ꯍꯩꯁꯤꯡꯂꯕ ꯖꯦꯀꯣꯕꯅ ꯍꯥꯏꯔꯞ ꯎꯔꯝꯃꯤ꯫ ꯐꯠ ꯌꯦꯡꯊꯣꯔꯛꯏ꯫ "ꯇꯣꯟ, ꯆꯥꯛ ꯂꯣꯏꯔꯕꯣ?" ꯇꯣꯟ ꯇꯞꯅ, "ꯂꯣꯏꯔꯦ꯫ ꯄꯥꯕꯨꯡ, ꯆꯥꯛ ꯁꯦꯝꯃꯒꯦ꯫" ꯔꯥꯖꯅ, "ꯏꯍꯦ, ꯏꯆꯥ ꯑꯅꯤꯅ ꯆꯥꯛ ꯊꯣꯡꯂꯤꯔꯥ? ꯀꯔꯤ ꯀꯔꯤꯕꯨ ꯂꯩꯔꯝꯒꯦ?" "ꯂꯣꯏ ꯂꯩꯔꯝꯃꯦ, ꯄꯥꯕꯨꯡ꯫" "ꯐꯔꯦ, ꯐꯔꯦ, ꯆꯥꯅꯕ ꯇꯧꯔꯁꯤ꯫ ꯑꯗꯨꯒ ꯑꯩꯈꯣꯏ ꯌꯨꯝꯁꯤꯗ ꯄꯟꯊꯗꯨꯅ ꯂꯩꯔꯔꯣꯏꯁꯤ꯫" ꯖꯦꯀꯣꯕꯅ, "ꯇꯥꯃꯣꯒꯤꯗꯤ ꯀꯩ ꯀꯩ ꯁꯦꯝꯃꯒꯦ?" "ꯆꯝꯐꯨꯠ ꯐꯨꯠꯂꯦ꯫ ꯃꯨꯛꯀ ꯆꯥꯛꯀ ꯈꯔ ꯇꯣꯉꯥꯟꯅ ꯊꯣꯡꯉꯦ꯫" ꯔꯥꯖꯅ, "ꯃꯈꯣꯡꯗ ꯁꯣꯛꯄꯅꯤꯅ ꯆꯥꯕ ꯊꯛꯄꯒꯤꯗꯤ ꯀꯩꯁꯨ ꯕꯦꯔꯥ ꯂꯩꯔꯝꯃꯣꯏꯗ꯫" "ꯄꯥꯕꯨꯡ, ꯑꯕꯦꯝꯅ ꯍꯥꯏꯕꯗꯗꯤ ꯃꯈꯣꯡꯗꯨ ꯃꯔꯨ ꯄꯥꯟꯕꯒꯤ ꯏꯟꯐꯦꯛꯁꯟ ꯊꯣꯛꯂꯤꯕꯅꯤꯅ ꯁꯨꯝ ꯑꯆꯝꯕ ꯑꯣꯏꯅ ꯄꯤꯖꯕꯅ ꯐꯅꯤ ꯍꯥꯏꯌꯦ꯫" "ꯑꯣ, ꯍꯣꯏ, ꯍꯣꯏ꯫ ꯃꯥꯅ ꯅꯔꯁꯁꯨ ꯑꯣꯏꯔꯕꯅꯤꯅ ꯈꯪꯖꯕꯤ ꯂꯩꯔꯝꯅꯤ꯫ ꯐꯔꯦ, ꯐꯔꯦ꯫" ꯖꯦꯀꯣꯕꯅ, "ꯑꯕꯦꯝꯂꯣ ꯅꯔꯁ ꯑꯣꯏꯔꯝꯃꯤꯕꯣ?" "ꯅꯣꯏ ꯇꯥꯃꯣꯁꯦ ꯃꯥꯅꯅꯤ ꯂꯥꯌꯦꯡꯕꯤꯔꯤꯁꯦ꯫ ꯅꯔꯁ ꯑꯣꯏꯖꯩ ꯍꯥꯏꯕꯒꯤ ꯋꯥꯅꯤ꯫ ꯁꯔꯖꯔꯤ ꯗꯣꯛꯇꯔꯗꯒꯤ ꯀꯩꯁꯨ ꯇꯥꯗꯦ꯫ ꯌꯥꯝꯅ ꯍꯩ꯫ ꯑꯩꯈꯣꯏꯒꯤ ꯍꯣꯁꯄꯤꯇꯥꯜꯗ ꯄꯨꯔꯝꯕ ꯖꯥꯠꯅꯤ꯫ ꯅꯣꯏ ꯃꯥꯅ ꯇꯥꯟꯊꯣꯛꯄꯤꯈꯤꯕꯅꯤ꯫" ꯔꯣꯖꯔꯁꯨ ꯃꯔꯛ ꯊꯠꯂꯒ, "ꯑꯩꯈꯣꯏ ꯃꯥꯅ ꯃꯔꯝ ꯑꯣꯏꯔꯒ ꯇꯥꯟꯊꯣꯛꯈꯤꯕꯅꯦ꯫ ꯃꯇꯝ ꯑꯃꯒꯤ ꯐꯠꯇꯕꯗ ꯆꯞ ꯃꯥꯟꯅꯖꯩꯗꯅ꯫" ꯖꯦꯀꯣꯕ ꯚꯥꯞ ꯇꯥꯔꯝꯃꯤ꯫ ꯑꯕꯦꯝꯒ ꯇꯣꯟꯒ ꯆꯪꯗꯅ ꯅꯨꯄꯥꯈꯩ ꯍꯥꯟꯅ ꯄꯤꯖꯅꯕ ꯁꯦꯝ ꯁꯥꯔꯝꯃꯤ꯫ ꯇꯣꯟꯅ, "ꯚꯥꯏ, ꯅꯪ ꯇꯥꯃꯣꯒꯤ ꯃꯅꯥꯛꯇ ꯆꯠꯂꯒ ꯍꯥꯏꯔꯨꯒꯦꯔꯥ? ꯑꯩꯗꯤ ꯇꯜꯂꯤ, ꯅꯨꯄꯤꯗꯤ ꯌꯥꯝ ꯍꯩꯅꯗꯦ꯫" ꯖꯦꯀꯣꯕꯅ ꯆꯪꯂꯛꯄꯒ ꯋꯥꯔꯤꯗꯨ ꯇꯥꯔꯝꯃꯤ꯫ "ꯀꯩꯒꯤ ꯍꯩꯅꯗꯕ? ꯅꯪ ꯑꯗꯨꯝ ꯍꯥꯏꯔꯁꯨ ꯍꯩꯅꯗꯕ ꯌꯥꯔꯣꯏ꯫ ꯐꯔꯁꯨ ꯐꯠꯇ꯭ꯔꯁꯨ ꯅꯆꯦ ꯑꯣꯏꯗꯣꯔꯤꯕꯅꯤ꯫ ꯍꯧꯖꯤꯛꯇꯒꯤ ꯍꯧꯅ ꯑꯗꯨꯝꯅ ꯇꯧꯒꯅꯨ꯫" ꯖꯦꯀꯣꯕꯅ ꯃꯣꯡ ꯍꯥꯗꯅ ꯌꯥꯝ ꯁꯦꯔꯤꯌꯁ ꯑꯣꯏꯅ ꯍꯥꯏꯔꯛꯄꯗꯨꯗ ꯇꯣꯟꯁꯨ ꯍꯥꯏꯔꯞ ꯏꯀꯥꯏꯔꯝꯃꯤ꯫ "ꯍꯣꯏ ꯇꯥꯀꯣ꯫" ꯇꯣꯟ ꯎꯄꯥꯏ ꯂꯩꯇ ꯍꯩꯅꯗ꯭ꯔꯁꯨ ꯂꯤꯒꯤ ꯀꯥꯗ ꯂꯥꯛꯏ꯫ ꯊꯣꯡꯗ ꯊꯤꯜꯂꯝꯃꯤ꯫ "ꯇꯥꯃꯣ꯫" ꯂꯤꯅ, "ꯏꯜꯁꯤ, ꯊꯣꯡꯁꯦ ꯍꯥꯡꯉꯨꯁꯣ꯫" ꯏꯜꯁꯤ ꯂꯤꯒꯤ ꯐꯤ ꯁꯨꯔꯝꯕꯅꯤ꯫ ꯋꯥꯁꯔꯨꯝꯗꯒꯤ ꯊꯣꯛꯂꯛꯂꯒ ꯊꯣꯡꯗꯣ ꯍꯥꯡꯂꯝꯃꯤ꯫ ꯏꯜꯁꯤ ꯍꯥꯏꯔꯞ ꯎꯁꯤꯠꯇꯅ, "ꯀꯩꯅꯣ?" ꯇꯣꯟ ꯏꯜꯁꯤꯗ ꯍꯣꯏ ꯃꯥꯏ ꯍꯥꯏꯗ꯭ꯔꯤꯈꯩ ꯀꯥꯗꯨꯗ ꯐꯠ ꯆꯪꯂꯛꯏ꯫ "ꯇꯥꯃꯣ, ꯆꯥꯅ ꯊꯛꯅꯕ ꯁꯦꯝ ꯁꯥꯔꯤ, ꯄꯨꯔꯛꯄ ꯌꯥꯗ꯭ꯔꯥ?" ꯂꯤꯅ, "ꯌꯥꯔꯦ꯫ ꯑꯕꯦꯝ ꯅꯈꯣꯏ ꯑꯅꯤꯁꯨ ꯋꯥꯔꯝꯃꯅꯤ꯫" ꯖꯦꯀꯣꯕꯁꯨ ꯐꯠ ꯆꯪꯂꯛꯏ꯫ "ꯇꯥꯃꯣ, ꯍꯛꯆꯥꯡ ꯅꯨꯡꯉꯥꯏꯇ꯭ꯔꯗꯤ ꯍꯥꯏꯔꯣ, ꯑꯅꯥꯕ ꯈꯪꯖꯤꯟꯒꯅꯨ꯫" "ꯑꯩ ꯀꯩꯁꯨ ꯇꯧꯗ꯭ꯔꯤꯅ꯫ ꯑꯗꯣ ꯄꯥꯕꯨꯡꯗꯁꯨ ꯍꯥꯏꯔꯕꯅꯦ, ꯑꯩꯈꯣꯏ ꯌꯨꯝꯁꯤꯗ ꯂꯩꯔꯔꯣꯏꯁꯦ, ꯍꯣꯇꯦꯜꯗ ꯑꯣꯏꯅ ꯂꯩꯔꯨꯔꯁꯦ꯫" ꯂꯤ ꯅꯨꯡꯉꯥꯏꯇꯅ ꯇꯞꯅ, "ꯄꯥꯕꯨꯡꯅꯕꯨ ꯌꯥꯔꯛꯄ꯭ꯔꯣ?" "ꯌꯥꯔꯛꯑꯦ꯫" "ꯑꯩꯒꯤ ꯑꯕꯣꯛꯀꯤ ꯑꯁꯊꯤ ꯁꯣꯔꯥꯠꯅ ꯀꯝꯗꯧꯕ?" "ꯑꯩꯒꯤ ꯑꯕꯣꯛꯅ ꯄꯥꯝꯖꯕ ꯁꯛꯂꯦꯟꯗ ꯑꯣꯏꯅ ꯄꯥꯡꯊꯣꯛꯎꯔꯁꯦ꯫" "ꯑꯣ, ꯄꯥꯕꯨꯡꯅꯕꯨ ꯌꯥꯔꯗꯤ ꯑꯩꯒꯤꯁꯨ ꯀꯩꯁꯨ ꯕꯦꯔꯥ ꯂꯩꯇꯦꯗ꯫" ꯖꯦꯀꯣꯕ ꯍꯥꯏꯔꯞ ꯏꯜꯁꯤꯗ ꯌꯦꯡꯉꯒ, "ꯏꯇꯩꯃꯁꯦ ꯂꯩꯔꯗꯣꯏꯔꯣ?" ꯂꯤꯅ, "ꯀꯅꯥ ꯏꯇꯩꯃ?" "ꯇꯥꯃꯣꯒꯤ ꯀꯥꯗ ꯉꯁꯥꯏꯗꯒꯤ ꯂꯩꯔꯤꯕ ꯅꯨꯄꯤ ꯃꯆꯥꯁꯦ꯫" "ꯑꯩꯒꯤ ꯑꯕꯣꯛꯀꯤ ꯊꯧꯔꯝ ꯂꯣꯏꯗ꯭ꯔꯤ ꯐꯥꯎꯗꯤ ꯂꯩꯖꯔꯁꯅꯨ, ꯃꯇꯦꯡ ꯃꯇꯦꯡ ꯑꯣꯏꯅꯕ꯫" ꯖꯦꯀꯣꯕꯅ, "ꯑꯁꯤ ꯑꯅꯥ ꯂꯥꯂꯛꯁꯤꯗ ꯆꯦꯟꯗꯣꯏꯔ ꯁꯤꯅꯤ꯫ ꯀꯥꯏꯗ ꯆꯦꯟꯕꯅꯣ? ꯑꯣꯟꯊꯣꯛ ꯑꯣꯟꯊꯣꯛꯄ꯫ ꯐꯔꯦ, ꯑꯗꯨꯕꯨ ꯑꯣꯏꯔꯗꯤ꯫ ꯑꯣꯏ ꯅꯨꯄꯤ, ꯂꯥꯎ꯫" ꯇꯣꯟꯅ, "ꯊꯝꯃꯣ, ꯁꯤꯗ ꯑꯗꯨꯝ ꯆꯥꯔꯣ, ꯑꯩ ꯄꯣꯔꯛꯑꯒꯦ꯫" "ꯍꯣꯏ, ꯍꯣꯏ꯫" ꯇꯣꯟ ꯍꯥꯏꯗ ꯌꯥꯗꯕꯒꯤ, "ꯃꯤꯡꯁꯨ ꯈꯪꯗꯦ, ꯑꯩꯈꯣꯏꯗꯤ ꯀꯣꯟꯅ ꯆꯥꯔꯁꯦ꯫" ꯏꯜꯁꯤꯅ, "ꯃꯤꯡ ꯈꯪꯗ꯭ꯔꯗꯤ ꯏꯆꯦ ꯀꯧꯔꯛꯑꯣ꯫" "ꯂꯧꯗ꯭ꯔꯤꯕꯅꯤꯅ ꯑꯉꯥꯡ ꯑꯗꯨꯝ ꯀꯧꯒꯦ꯫ ꯆꯍꯤ 18 ꯁꯨꯖꯔꯕꯣ ꯅꯪꯕꯣ?" "ꯆꯍꯤꯒꯤ ꯃꯊꯧ ꯇꯥꯗꯦ꯫" ꯂꯤꯅ, "ꯑꯩꯒ ꯑꯕꯣꯛꯀ ꯑꯩꯈꯣꯏ ꯃꯥꯒ ꯌꯥꯝ ꯃꯥꯜꯂꯤ, ꯑꯝꯇ ꯂꯦꯞꯄꯣ꯫" ꯇꯣꯟ ꯏꯀꯥꯏꯔꯞ ꯀꯥꯗꯨꯗꯒꯤ ꯁꯠꯊꯣꯛꯈ꯭ꯔꯦ꯫ ꯏꯜꯁꯤꯗꯤ ꯁꯥꯎꯔꯒ ꯃꯔꯨꯝ ꯃꯔꯨꯝ ꯁꯣꯜꯂꯤ꯫ "ꯑꯁꯤꯒ ꯑꯃ ꯑꯣꯏꯃꯤꯟꯅꯗꯣꯏꯁꯦ ꯍꯩꯅꯔꯣꯏꯗꯣꯔꯤ꯫" ꯂꯤꯅ, ꯍꯩ, ꯑꯗꯨꯒꯨꯝꯕ ꯄꯨꯛꯆꯦꯜ ꯄꯤꯛꯄꯤꯗꯣ ꯇꯧꯅꯨꯀꯣ꯫ ꯏꯆꯤꯜ ꯏꯅꯥꯎꯒꯤ ꯃꯔꯤ ꯇꯠꯅꯕ ꯁꯤꯟꯒꯅꯨ꯫ ꯉꯁꯤ ꯑꯩꯈꯣꯏ ꯐꯦꯃꯤꯂꯤꯅ ꯏꯀꯥꯏꯕ ꯅꯪꯂꯤꯕ, ꯀꯥꯡꯈꯣꯡ ꯆꯥꯏꯔꯤꯕꯁꯦ ꯅꯨꯄꯤꯒꯤ ꯍꯟꯗꯛꯇꯅꯤ꯫ ꯁꯤꯗꯒꯤꯗꯤ ꯑꯩꯈꯣꯏ ꯐꯦꯃꯤꯂꯤꯗ ꯅꯨꯄꯤ ꯐꯠꯇ꯭ꯔꯕꯤ ꯑꯃꯠꯇ ꯆꯪꯕ ꯌꯥꯔꯣꯏ꯫ ꯌꯨꯝꯁꯤꯒꯤ ꯃꯧ ꯑꯣꯏꯅꯤꯡꯉꯗꯤ ꯅꯣꯡꯂꯨꯞꯄ ꯇꯝꯃꯣ, ꯍꯥꯟꯅꯁꯨ ꯍꯥꯏꯈ꯭ꯔꯗꯨꯅꯤ꯫" ꯏꯜꯁꯤ ꯇꯨꯃꯤꯟꯅ ꯂꯩꯔꯝꯃꯤ꯫ ꯃꯥꯅ ꯁꯨꯔꯝꯃꯤꯕ ꯐꯤꯗꯨ ꯂꯣꯏꯁꯤꯟꯅꯕ ꯋꯥꯁꯔꯨꯝꯗ ꯆꯪꯈ꯭ꯔꯦ꯫ ꯂꯤꯅ, "ꯏꯜꯁꯤ, ꯐꯤꯗꯣ ꯌꯥꯝ ꯁꯨꯔꯅꯨ, ꯀꯪꯗ꯭ꯔꯗꯤ ꯐꯠꯇꯦ꯫ ꯑꯩꯈꯣꯏ ꯌꯨꯝꯁꯦ ꯊꯥꯗꯣꯛꯑꯗꯕꯅꯦ꯫ ꯑꯩ ꯇꯥꯃꯣ꯫" ꯇꯣꯟꯁꯨ ꯂꯤꯒꯤ ꯆꯥꯅ ꯊꯛꯅꯕꯗꯨ ꯄꯨꯁꯤꯜꯂꯛꯑꯒ ꯆꯪꯉꯛꯏ, ꯇꯦꯕꯜ ꯑꯃꯗ ꯊꯝꯃꯒ꯫ "ꯇꯥꯃꯣ, ꯆꯥꯅꯕ꯫" "ꯌꯥꯔꯦ, ꯌꯥꯔꯦ, ꯏꯜꯁꯤ ꯏꯜꯍꯜꯂꯒꯦ꯫ ꯑꯩ ꯍꯧꯒꯠꯄ ꯅꯨꯡꯉꯥꯏꯇ꯭ꯔꯦ꯫" "ꯍꯣꯏ, ꯇꯥꯃꯣ꯫" ꯏꯜꯁꯤ ꯇꯥꯔꯗꯨꯅ ꯑꯃꯨꯛ ꯄ꯭ꯔꯞ ꯄ꯭ꯔꯞ ꯊꯣꯔꯛꯏ꯫ "ꯑꯩ ꯏꯟꯕꯤꯔꯒꯦ꯫" ꯂꯤꯅ, "ꯎꯝ꯫" ꯇꯣꯟꯅ, "ꯇꯥꯃꯣ ꯏꯟꯕ ꯂꯣꯏꯔꯒ ꯂꯥꯛꯑꯣ, ꯑꯩꯈꯣꯏꯁꯨ ꯆꯥꯔꯁꯦ꯫ ꯁꯤꯗ ꯀꯨꯏꯅ ꯂꯩꯔꯣꯏꯁꯦ ꯍꯥꯏꯌꯦ ꯄꯥꯕꯨꯡꯅ꯫" ꯏꯜꯁꯤ ꯄꯩꯔꯞꯅ, "ꯍꯣꯏ꯫" ꯇꯣꯟ ꯃꯈꯥ ꯇꯥꯔꯨꯗ꯭ꯔꯦ, ꯀꯥꯗꯨꯗꯒꯤ ꯊꯣꯔꯛꯏ꯫ ꯔꯥꯖꯅ, "ꯇꯥꯃꯣ ꯆꯥꯍꯧꯔꯕꯣ?" "ꯍꯣꯏ ꯄꯥꯕꯨꯡ꯫" "ꯃꯇꯣꯝꯇ ꯍꯧꯒꯠꯄ ꯉꯝꯂꯕꯣ ꯃꯥꯕꯣ?" "ꯉꯝꯕꯨꯗꯤ ꯉꯝꯂꯕꯅꯤ, ꯏꯟꯕꯤꯍꯧꯔꯤ꯫" "ꯀꯔꯤ? ꯏꯟꯕꯤꯍꯧꯔꯤ? ꯀꯅꯥꯅ?" "ꯃꯤꯡꯗꯤ ꯈꯪꯗꯦ ꯄꯥꯕꯨꯡ, ꯇꯥꯃꯣꯒ ꯈꯪꯅꯕ ꯃꯥꯜꯂꯦ꯫" "ꯀꯅꯥꯅꯣꯅꯦ ꯍꯥꯏꯔꯤꯁꯤꯕꯣ?" ꯖꯦꯀꯣꯕꯅ, "ꯑꯩꯈꯣꯏ ꯇꯥꯃꯣꯒꯤ ꯁꯥꯏ ꯂꯥꯛꯇꯅ ꯉꯁꯥꯏꯗꯒꯤ ꯃꯥꯒꯤ ꯀꯥꯗ ꯀꯩ ꯀꯩꯅꯣ ꯌꯥꯝ ꯂꯣꯏꯁꯤꯜꯍꯧꯕꯅꯦ꯫" "ꯏꯍꯦ, ꯄꯥꯕꯨꯡꯗꯤ ꯈꯪꯂꯨꯗ꯭ꯔꯦ꯫ ꯄꯨꯡꯁꯤꯗꯤ 5 ꯇꯥꯗꯧꯔꯦ꯫ ꯍꯟꯕ ꯊꯦꯡꯈꯤꯅꯤ꯫ ꯁꯅꯥ, ꯅꯪꯅꯔ ꯔꯣꯖꯔꯅꯔ ꯈꯔ ꯊꯤꯟꯕꯤꯔꯨꯁꯣ꯫" "ꯂꯩꯔꯅꯤ ꯍꯥꯏꯕꯅꯦ꯫" "ꯍꯩ ꯍꯩ, ꯑꯁꯤ ꯑꯅꯥ ꯌꯥꯎꯔꯤꯉꯩꯁꯤꯗ ꯆꯦꯟ ꯆꯣꯡꯕ ꯐꯠꯇꯦꯀꯣ꯫ ꯅꯣꯏ ꯇꯥꯃꯣꯗ ꯐꯖꯅ ꯍꯥꯏꯌꯨ꯫" "ꯑꯁ, ꯆꯥꯛꯇꯣ ꯑꯝꯇ ꯍꯥꯟꯅ ꯆꯥꯈꯣ꯫ ꯆꯦꯟꯕ ꯅꯠꯇꯦ, ꯀꯩꯅꯣ ꯈꯪꯗꯦ꯫" "ꯍꯣꯏꯅꯦ, ꯆꯦꯟꯗ꯭ꯔꯗꯤ ꯐꯩꯅꯦ꯫ ꯃꯤ ꯃꯆꯥꯅꯨꯄꯤ ꯑꯃꯕꯨ ꯍꯦꯛꯇ ꯂꯩꯍꯟꯕ ꯌꯥꯕ ꯅꯠꯇꯦꯅꯦ꯫ ꯁꯤꯒꯤ ꯀꯟꯗꯤꯁꯟꯁꯤꯗ ꯃꯆꯥꯅꯨꯄꯤ ꯊꯥꯗꯣꯛꯂꯛꯂꯤꯗꯣ ꯏꯆꯤꯟ ꯏꯅꯥꯎꯁꯦ ꯀꯌꯥꯃꯨꯛ ꯄꯥꯝꯖꯒꯦꯗ ꯑꯗꯨꯝ ꯚꯥꯞ ꯇꯥꯔꯣ꯫ ꯌꯦꯡꯉꯨꯅꯦ ꯃꯁꯤꯕꯣ꯫" ꯖꯦꯀꯣꯕꯅ, "ꯏꯕꯥꯏ, ꯑꯍꯥꯟꯕ ꯆꯥꯃꯤꯟꯅꯕ ꯅꯨꯃꯤꯠꯁꯤꯗ ꯃꯦꯔꯥꯃꯦꯁ ꯑꯣꯏꯅ ꯇꯧꯔꯦ꯫ ꯏꯕꯥꯏꯁꯨ ꯁꯨꯇꯤ ꯃꯇꯝ ꯂꯣꯏꯔꯝꯃꯅꯤ, ꯀꯣꯟꯅ ꯑꯃꯨꯛ ꯐꯖꯅ ꯆꯥꯃꯤꯟꯅꯔꯁꯦ꯫" ꯖꯦꯛꯅ, "ꯀꯩꯁꯨ ꯀꯥꯏꯗꯦꯗ꯫" ꯔꯥꯖ ꯉꯛꯅ, "ꯑꯦ, ꯏꯕꯥꯏꯒꯤ ꯍꯥꯏꯅꯦ ꯃꯁꯦ꯫ ꯁꯅꯥ ꯅꯪꯁꯦ ꯑꯣꯟꯊꯣꯛꯅ ꯉꯝꯈ꯭ꯔꯦꯗꯀꯣ꯫" ꯖꯦꯛꯅ, "ꯈꯔꯗꯤ ꯉꯝꯃꯦ ꯄꯥꯕꯨꯡ꯫ ꯑꯁꯨꯝꯅ ꯊꯧꯅꯥ ꯂꯩꯕ ꯏꯀꯥꯏ ꯈꯪꯗꯕꯁꯦ ꯃꯁꯤꯡ ꯌꯥꯝꯂꯕꯗꯤ ꯀꯪꯂꯩꯄꯥꯛꯁꯦ ꯃꯤꯅ ꯍꯦꯟꯖꯤꯟꯕꯗꯤ ꯉꯝꯃꯣꯏ꯫" "ꯊꯥꯏꯅꯗꯒꯤ ꯃꯤꯕꯨꯗꯤ ꯈꯔ ꯉꯝꯕꯅꯤ, ꯃꯌꯥꯝꯕꯒ ꯈꯔ ꯈꯦꯠꯅꯕꯅꯤ꯫" ꯖꯦꯛꯇꯤ ꯈꯪꯗꯕꯅꯤꯅ, "ꯃꯁꯛꯁꯨ ꯃꯥꯟꯅꯗꯦ꯫" "ꯏꯆꯥ ꯊꯣꯏꯕꯅ ꯑꯩꯒꯤ ꯍꯥꯟꯅ ꯂꯩꯈꯤꯗ꯭ꯔꯕꯤ ꯕ꯭ꯔꯤꯟꯗꯥꯒꯤ ꯃꯆꯥꯅꯤ꯫ ꯁꯅꯥꯒꯤ ꯃꯃꯥꯅ ꯔꯥꯅꯤꯗꯨꯅꯤ꯫" ꯖꯦꯛꯅ, "ꯑꯣꯍꯩꯃ, ꯏꯆꯦ ꯅꯪꯗꯤ ꯍꯦꯔꯣ ꯑꯣꯏꯖꯔꯁꯨ ꯑꯃꯨꯛ ꯑꯃꯨꯛ ꯕꯦꯛ ꯆꯪꯉꯦ ꯍꯥꯏꯁꯤꯗꯤ ꯑꯇꯣꯝꯕꯤꯒꯤ ꯃꯆꯥ ꯑꯣꯏꯔꯦ꯫" ꯖꯦꯀꯣꯕ ꯇꯥꯁꯤꯟꯅꯗꯦ, ꯆꯥꯛꯇꯨ ꯀꯤꯠ ꯀꯤꯠ ꯅꯝꯗꯨꯅ ꯆꯥꯔꯝꯃꯤ꯫ ꯔꯣꯖꯥꯁꯨ ꯅꯨꯡꯃꯤ ꯅꯨꯡꯃꯤ ꯆꯥꯛꯇꯨ ꯆꯥꯔꯤ꯫ ꯖꯦꯀꯣꯕꯅ, "ꯈꯪ ꯂꯩꯔꯗꯨꯕꯨ ꯈꯪꯗꯕ ꯑꯃꯨꯛ ꯁꯥꯔꯣ?" ꯖꯦꯛꯅ, "ꯈꯪꯗꯦ ꯁꯤꯃꯗꯤ꯫" "ꯌꯥꯔꯦ ꯈꯥꯏꯔꯅꯨ꯫ ꯑꯩꯈꯣꯏꯒꯤ ꯑꯔꯣꯟ ꯑꯊꯨꯞ ꯂꯣꯏ ꯈꯪ ꯂꯩꯔꯕ ꯏꯕꯥꯏꯅ ꯑꯃꯨꯛ ꯀꯔꯦꯝꯅꯔꯛꯑꯅꯨ꯫ ꯁꯤꯗꯒꯤꯗꯤ ꯗ꯭ꯔꯒ ꯃꯆꯥ, ꯅꯪꯅ ꯖꯦꯜ, ꯑꯩꯅ ꯄ꯭ꯔꯃꯣꯁꯟ, ꯑꯗꯒꯤ ꯑꯇꯣꯝꯕꯤ ꯃꯆꯥ, ꯂꯛꯅꯔꯛꯀꯅꯨ ꯍꯥꯏꯔꯨꯔꯤꯁꯤꯅꯤ꯫" "ꯑꯦ, ꯑꯩꯕꯨ ꯀꯔꯝ ꯀꯥꯟꯗ ꯅꯉꯣꯟꯗ ꯂꯛꯅꯈ꯭ꯔꯒꯦ?" "ꯂꯛꯅꯔꯝꯃꯣꯏ꯫" ꯏꯜꯁꯤꯁꯨ ꯀꯤꯆꯟꯗ ꯆꯪꯉꯛꯏ꯫ ꯑꯍꯜ ꯂꯩꯕꯅꯤꯅ ꯇꯣꯟꯅ, "ꯂꯥꯎ, ꯆꯥꯔꯁꯤ꯫" ꯔꯥꯖꯅ, "ꯑꯣ, ꯏꯕꯦꯝꯃ, ꯂꯥꯛꯑꯣ, ꯂꯥꯛꯑꯣ꯫ ꯄꯥꯕꯨꯡꯗꯤ ꯏꯆꯥ ꯂꯥꯛꯏ ꯈꯪꯉꯨꯗ꯭ꯔꯦ꯫ ꯆꯥꯃꯤꯟꯅꯔꯣ, ꯆꯥꯃꯤꯟꯅꯔꯣ꯫" ꯅꯨꯄꯤ ꯑꯍꯨꯝꯗꯨꯁꯨ ꯆꯥꯛ ꯆꯥꯃꯤꯟꯅꯔꯝꯃꯤ꯫ ꯖꯦꯀꯣꯕꯅ ꯀꯩꯅꯣꯝꯃ ꯈꯪꯅꯤꯡ ꯅꯤꯡꯁꯤꯡꯂꯛꯏ꯫ ꯆꯥꯔꯝꯂꯤꯕ ꯆꯥꯛꯇꯨ ꯈꯪꯂꯦꯞ ꯂꯦꯞꯄꯒ ꯃꯈꯨꯠꯇꯨ ꯐꯠ ꯐꯠ ꯀꯟꯊꯣꯛꯏ꯫ ꯇꯧꯔꯛꯏꯕ ꯃꯇꯧꯗꯨꯗ ꯔꯥꯖ, ꯔꯣꯖꯔ, ꯖꯦꯛ ꯆꯞ ꯂꯦꯞꯄꯤ꯫ ꯔꯣꯖꯔꯅ, "ꯚꯥꯏ, ꯀꯩꯅꯣ ꯇꯧꯏꯗꯨꯕꯣ?" ꯔꯥꯖꯅ, "ꯁꯅꯥ, ꯀꯔꯤ ꯇꯧꯔꯒꯦ? ꯁꯝꯒ ꯌꯥꯎꯔꯕꯣ?" ꯇꯣꯟ ꯆꯥꯔꯝꯕꯗꯒꯤ ꯖꯦꯀꯣꯕꯇ ꯁꯠ ꯌꯦꯡꯖꯔꯛꯏ꯫ ꯖꯦꯀꯣꯕꯁꯨ ꯁꯥꯎꯔꯞꯅ ꯇꯣꯟꯗ ꯌꯦꯡꯂꯒ ꯂꯩꯔꯝꯕꯗꯨꯗ ꯁꯝꯒ ꯌꯥꯎꯔꯝꯒꯗ꯭ꯔꯥ ꯄꯥꯈꯠꯆꯔꯝꯃꯤ꯫ ꯑꯣꯏꯃ, ꯁꯅꯥ! ꯖꯦꯀꯣꯕ ꯇꯣꯟꯗ ꯃꯃꯤꯠꯇꯨ ꯈꯥꯅ ꯌꯦꯡꯂꯒ, "ꯆꯥꯛꯁꯦ ꯀꯅꯥꯅ ꯊꯣꯡꯉꯤꯅꯣ?" ꯇꯣꯟ ꯇꯞꯅ, "ꯑꯕꯦꯝꯃ ꯑꯩꯈꯣꯏꯅꯤ ꯊꯣꯡꯃꯤꯟꯅꯕꯅꯦ꯫" "ꯉꯔꯥꯡ ꯁꯦꯠꯄ ꯗ꯭ꯔꯦꯁꯇꯨ ꯍꯧꯖꯤꯛ ꯐꯥꯎꯕ ꯑꯗꯨꯝ ꯁꯦꯠꯂꯤꯕ, ꯍꯥ?" ꯅꯨꯄꯤ ꯑꯅꯤꯗꯨꯗ ꯅꯠꯇꯦ, ꯃꯌꯥꯝꯗꯨ ꯇꯨꯃꯤꯟ ꯇꯨꯃꯤꯟꯅ ꯂꯩꯅꯩ꯫ ꯖꯦꯀꯣꯕꯅ, "ꯆꯥꯛꯈꯨꯝ ꯆꯪꯉꯤꯗꯣ ꯅꯣꯏ ꯑꯅꯤꯕꯨ ꯏꯔꯨꯖꯔꯕꯣ? ꯍꯥ? ꯕ꯭ꯔꯁ ꯇꯧꯔꯕꯣ? ꯑꯩꯈꯣꯏꯁꯨ ꯕ꯭ꯔꯁ ꯇꯧꯗ꯭ꯔꯤꯌꯦ, ꯆꯥꯛ ꯆꯥꯏꯁꯦ꯫ ꯑꯁ, ꯍꯩꯅꯗꯦꯀꯣ, ꯑꯩ ꯇꯨꯀꯠꯆꯩ ꯍꯥꯏꯁꯤꯅꯦ꯫" ꯖꯦꯀꯣꯕ ꯐꯨꯛ ꯍꯧꯒꯠꯂꯒ ꯆꯠꯈ꯭ꯔꯦ꯫